ꯃꯄꯥꯟ ꯆꯥꯕꯅꯤꯅ ꯍꯜꯂꯣ ꯑꯦꯚ꯭ꯔꯤꯋꯥꯟ, ꯉꯁꯤ ꯚꯤꯗꯤꯑꯣ ꯄꯨꯂꯞꯅ ꯂꯥꯛꯑꯦ. ꯉꯁꯤꯁꯦ ꯅꯣꯡ ꯃꯪꯉꯦꯕꯀꯣ, ꯑꯗꯨꯗꯒꯤ ꯂꯩꯆꯤꯟ ꯌꯥꯝ ꯊꯥꯏ ꯑꯗꯨꯗꯨꯅ ꯑꯩ ꯃꯄꯥꯟꯗ ꯑꯣꯏꯅ ꯑꯗꯨꯝ ꯆꯥꯔꯦꯕꯀꯣ. ꯌꯦꯟꯖꯥꯡꯁꯤꯅ ꯀꯩꯅꯣ ꯍꯥꯏꯔꯒꯗꯤ ꯏꯛ ꯑꯣꯝꯂꯦꯠ ꯀꯔꯤꯅꯦꯕꯀꯣ. ꯑꯗꯩ ꯁꯤꯗꯅ ꯏꯔꯣꯟꯕ ꯑꯃ ꯆꯥꯎꯔꯦ, ꯁꯤꯗꯅ ꯄꯥꯄꯔ ꯑꯃ. ꯉꯁꯤ ꯃꯊꯦꯜꯁꯤ ꯁꯤꯗ ꯂꯩꯈ꯭ꯔꯦ ꯃꯌꯥꯝ ꯆꯥꯕ ꯍꯧꯔꯒꯦ. ꯑꯩ ꯊꯝꯅꯤꯡꯉꯤꯁꯦ ꯃꯍꯧꯗ꯭ꯔꯦ. ꯔꯣꯃꯥꯟ ꯆꯥꯔꯦ. ꯀꯣꯕꯤ ꯌꯥꯎꯗ꯭ꯔꯦ, ꯆꯪꯗꯦ. Ini nambah membuat daun. Hawa yang sinjang gitu na, nungga mangga kuha amun. Lang ya.
ꯈꯨꯍꯥꯎ ꯑꯃ ꯍꯤꯟꯖꯥꯡꯁꯦ ꯅꯨꯡꯁꯥ ꯈꯔ ꯁꯥꯗꯣꯔꯛꯑꯦ ꯂꯩꯆꯤꯜꯁꯨ ꯊꯥꯕꯅꯤ ꯑꯗꯣ ꯃꯌꯥꯝ ꯑꯩ ꯆꯥꯕ ꯂꯣꯏꯔꯦ ꯉꯁꯤ ꯏꯟꯖꯥꯡꯁꯦ ꯐꯖꯅ ꯍꯥꯎꯔꯦꯕꯀꯣ ꯁꯤ ꯃꯌꯥꯁꯦ ꯈꯔ ꯃꯣꯠꯄꯅ ꯍꯥꯏꯇꯥꯔꯦ ꯑꯗꯣ ꯉꯁꯤ ꯏꯟꯖꯥꯡꯁꯦ ꯐꯖꯅ ꯍꯥꯎꯔꯦ ꯑꯗꯣ ꯃꯌꯥꯝ ꯃꯊꯪ ꯚꯤꯗꯤꯑꯣꯗ ꯑꯃꯨꯛ ꯊꯦꯡꯅꯔꯁꯤ ꯍꯥꯏꯗꯤ ꯃꯄꯥꯟꯗ ꯆꯥꯔꯕꯅꯤꯅ ꯈꯔ ꯍꯌꯤꯡꯁꯦ ꯈꯔ ꯃꯔꯥꯡ ꯀꯥꯏꯔꯦ ꯑꯗꯣ ꯃꯊꯪ ꯚꯤꯗꯤꯑꯣꯗ ꯑꯃꯨꯛ ꯊꯦꯡꯅꯔꯁꯤ ꯃꯌꯥꯝꯁꯦ ꯍꯥꯏꯔꯒ ꯂꯣꯏꯁꯤꯜꯂꯒꯦ ꯕꯥꯏ ꯕꯥꯏ